ꯌꯦꯡꯁꯤꯟꯁꯤ ꯈꯪꯍꯧꯁꯤ ꯃꯅꯤꯄꯨꯔ ꯆꯦꯅꯦꯜꯗ ꯁꯟꯖꯤꯠꯅ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯩꯅ ꯄꯨꯖꯔꯛꯏꯕ ꯇꯣꯄꯤꯛꯁꯤꯗꯤ ꯃꯣꯕꯥꯏꯜꯒꯤ ꯕꯦꯇ꯭ꯔꯤꯁꯤ ꯃꯇꯧ ꯀꯔꯝꯅ ꯈꯥꯡꯍꯟꯒꯅꯤ ꯍꯥꯏꯕꯁꯤꯒꯤ ꯃꯇꯥꯡꯗ ꯑꯩꯒꯤ ꯚ꯭ꯌꯨꯋꯔꯁꯤꯡꯅ ꯌꯥꯝꯅ ꯇꯣꯏꯅ ꯑꯩꯉꯣꯟꯗ ꯍꯪꯕꯤꯔꯛꯏ꯫ ꯃꯁꯤꯒꯤ ꯚꯤꯗꯤꯑꯣ ꯑꯝꯇꯪ ꯑꯩ ꯁꯦꯝꯖꯒꯦ ꯈꯟꯕꯁꯤ ꯀꯨꯏꯗꯤ ꯀꯨꯏꯔꯕꯅꯤ, ꯑꯗꯨ ꯍꯦꯛ ꯅꯪꯗꯕꯗꯒꯤ ꯑꯗꯨꯝ ꯁꯦꯝꯕ ꯅꯪꯗꯗꯅ ꯂꯩꯔꯦ꯫ ꯄ꯭ꯂꯦ ꯁ꯭ꯇꯣꯔꯗꯒꯤ ꯑꯦꯄ꯭ꯂꯤꯀꯦꯁꯟ ꯌꯥꯝ ꯐꯪꯉꯤ, ꯍꯥꯏꯗꯤ ꯕꯦꯇ꯭ꯔꯤ ꯁꯦꯚꯔꯒꯤ ꯃꯤꯡꯗ꯫ ꯃꯁꯤꯒꯨꯝꯕꯁꯤ ꯌꯥꯔꯤꯈꯩ ꯊꯥꯖꯕꯤꯔꯨꯅꯨꯀꯣ ꯐ꯭ꯔꯦꯟꯁꯤꯡ꯫ ꯃꯁꯤ ꯑꯩꯈꯣꯏꯒꯤ ꯄ꯭ꯂꯦ ꯁ꯭ꯇꯣꯔꯁꯤꯗ ꯅꯝꯊꯥꯛꯀꯤ ꯑꯣꯏꯕ ꯑꯦꯄ꯭ꯂꯤꯀꯦꯁꯟꯁꯤ ꯌꯥꯝ ꯐꯪꯈ꯭ꯔꯦꯕ꯫ ꯍꯥꯏꯗꯤ ꯃꯣꯕꯥꯏꯜ ꯃꯩ ꯈꯥꯡꯅꯕꯅꯤ ꯍꯥꯏꯕ ꯃꯤꯡꯁꯤꯗ ꯑꯦꯄ꯭ꯂꯤꯀꯦꯁꯟꯁꯤ ꯌꯥꯝꯅ ꯁꯥꯟꯅꯔꯛꯈ꯭ꯔꯦ꯫ ꯑꯦꯄ꯭ꯂꯤꯀꯦꯁꯟꯗꯤ ꯑꯃꯅꯁꯨ ꯑꯃꯅꯁꯨ ꯄꯪꯁꯥꯗ ꯁꯥꯔꯒ ꯍꯥꯞꯆꯤꯟꯕ ꯌꯥꯏ꯫ ꯑꯩꯅꯁꯨ ꯅꯪꯅꯁꯨ ꯀꯅꯥꯒꯨꯝꯕ ꯑꯃꯅꯁꯨ ꯄ꯭ꯂꯦ ꯁ꯭ꯇꯣꯔꯁꯤꯗ ꯄ꯭ꯔꯥꯏꯚꯦꯁꯤ ꯂꯤꯛ ꯑꯣꯏꯔꯕ ꯃꯇꯝꯗ ꯈꯛꯇ ꯑꯩꯈꯣꯏꯒꯤ ꯒꯨꯒꯜꯅ ꯇꯥꯟꯊꯣꯛꯄꯩ ꯋꯥꯅꯤꯀꯣ꯫ ꯑꯗꯨꯒ ꯄ꯭ꯔꯥꯏꯚꯦꯁꯤꯕꯨ ꯂꯤꯛ ꯑꯣꯏꯗ꯭ꯔꯗꯤ ꯃꯆꯤꯟ ꯊꯤꯕ ꯑꯦꯄ꯭ꯂꯤꯀꯦꯁꯟ ꯑꯃꯕꯨ ꯑꯃ ꯄꯥꯡ ꯍꯥꯞꯇ ꯍꯥꯞꯆꯤꯟꯕ ꯌꯥꯏ꯫ ꯑꯗꯨꯒ ꯃꯌꯥꯝꯅ ꯃꯗꯨ ꯌꯦꯡꯂꯒ ꯃꯥꯒꯤ ꯄꯥꯝꯅꯕꯗꯒꯤ ꯑꯦꯄ꯭ꯂꯤꯀꯦꯁꯟꯗꯨ, "ꯑꯦ, ꯃꯥꯒꯤ ꯑꯦꯄ꯭ꯂꯤꯀꯦꯁꯟꯁꯤ ꯅꯨꯡꯉꯥꯏꯅꯦ" ꯈꯜꯂꯒ ꯁꯤꯖꯤꯟꯅꯕꯗꯨ, ꯑꯗꯨꯅꯦꯕ ꯁꯦꯟ ꯇꯥꯜꯂꯤꯁꯦ, ꯑꯦꯄ꯭ꯂꯤꯀꯦꯁꯟꯗꯨ ꯁꯥꯔꯛꯏꯕ, ꯁꯦꯝꯂꯛꯏꯕ ꯃꯤꯗꯨꯗ꯫ ꯑꯗꯨꯒ ꯅꯝꯊꯥꯛꯇ ꯁꯥꯖꯤꯟꯒꯅꯤ, ꯃꯤ ꯑꯃꯅꯤꯅꯤ ꯁꯤꯖꯤꯟꯅꯔꯨꯅꯤ, "ꯑꯁ, ꯎꯗ꯭ꯔꯥ ꯐꯗ꯭ꯔꯥꯒꯤ ꯀꯩꯅꯣꯅꯦ, ꯑꯦꯞꯅꯤ ꯁꯤꯗꯤ, ꯁꯤꯖꯤꯟꯅꯔꯨꯅꯨ" ꯍꯥꯏꯕ ꯃꯇꯝꯗ ꯁꯤꯖꯤꯟꯅꯔꯣꯏ, ꯃꯉꯣꯟꯗ ꯁꯦꯟ ꯀꯥꯔꯣꯏ ꯁꯤꯅꯤ꯫ ꯁꯥꯕꯩꯗꯤ ꯍꯥꯞꯄꯩꯗꯤ ꯑꯦꯄ꯭ꯂꯤꯀꯦꯁꯟꯁꯦ ꯅꯝꯊꯥꯛꯇ ꯄꯪ ꯍꯥꯞꯇ ꯄ꯭ꯂꯦ ꯁ꯭ꯇꯣꯔꯗ ꯍꯥꯞꯆꯤꯟꯕ ꯌꯥꯏ꯫ ꯑꯗꯨ ꯑꯗꯥ ꯑꯩ ꯁꯤ ꯃꯩ ꯈꯥꯡꯅꯕꯅꯦ, ꯔꯦꯝ ꯆꯥꯎꯈꯠꯍꯜꯂꯤ, ꯃꯦꯃꯣꯔꯤ ꯆꯥꯎꯍꯟꯅꯕꯅꯦ, ꯀꯦꯃꯦꯔꯥ ꯁꯦꯡꯍꯟꯅꯕꯅꯦ ꯍꯥꯏꯖꯤꯜꯂꯒ ꯃꯌꯥꯝ ꯊꯥꯒꯠꯄ ꯌꯥꯏ꯫ ꯃꯣꯕꯥꯏꯜꯒꯤ ꯁꯦꯠꯇꯤꯡꯗ ꯆꯪꯕꯤꯔꯒ ꯍꯥꯏꯔꯤꯕ ꯑꯩꯈꯣꯏꯒꯤ ꯃꯣꯕꯥꯏꯜꯁꯤꯕꯨ ꯃꯩ ꯆꯥꯕꯗꯒꯤ ꯊꯤꯡꯅꯅꯕ ꯍꯥꯏꯗꯤ ꯃꯦꯊꯠꯁꯤꯡꯗꯣ ꯑꯩ ꯍꯥꯏꯖꯔꯛꯀꯦ ꯃꯣꯕꯥꯏꯜ ꯁ꯭ꯀ꯭ꯔꯤꯟꯒꯤ ꯀꯣꯟꯅꯅ꯫ ꯑꯗꯣ ꯍꯥꯏꯗ꯭ꯔꯤꯉꯩꯗ ꯑꯩ ꯋꯥꯐꯝ ꯈꯔꯗꯪ, ꯍꯥꯏꯗꯤ ꯃꯣꯕꯥꯏꯜꯒꯤ ꯃꯩ ꯆꯥꯕꯒꯤ ꯃꯇꯥꯡꯗ, ꯃꯣꯕꯥꯏꯜꯒꯤ ꯀꯔꯝ ꯀꯔꯝꯕ ꯊꯧꯑꯣꯡꯁꯤꯡ, ꯑꯗꯩ ꯀꯔꯝ ꯀꯔꯝꯕ ꯍꯥꯔꯗꯋꯦꯌꯔ ꯄꯥꯔꯠꯁꯤꯡꯅ ꯃꯩ ꯆꯥꯕꯅꯣ ꯍꯥꯏꯕꯗꯨꯒꯤ ꯃꯇꯥꯡꯗ ꯈꯔꯗꯪ ꯑꯩ ꯄꯟꯖꯔꯝꯒꯦ꯫ ꯕꯦꯇ꯭ꯔꯤ ꯃꯩ ꯈꯥꯡꯍꯟꯅꯕꯒꯤꯗꯃꯛ ꯑꯍꯥꯟꯕꯗ ꯑꯩꯈꯣꯏꯅ ꯈꯪꯒꯗꯕꯁꯤ, ꯃꯣꯕꯥꯏꯜ ꯑꯃꯗ ꯈ꯭ꯋꯥꯏꯗꯒꯤ ꯃꯩ ꯆꯥꯔꯤꯕ ꯄꯣꯠꯁꯤ ꯀꯔꯤꯅꯣ ꯍꯥꯏꯕꯁꯤ ꯑꯩꯈꯣꯏꯅ ꯈꯪꯖꯤꯟꯕ ꯗꯔꯀꯥꯔ ꯂꯩ꯫ ꯃꯩ ꯆꯥꯔꯤꯕ ꯄꯣꯠꯁꯤ ꯑꯩꯈꯣꯏꯒꯤ ꯗꯤꯁꯄ꯭ꯂꯦꯒꯤ ꯂꯥꯏꯠꯁꯦ, ꯑꯩꯈꯣꯏꯒꯤ ꯃꯣꯕꯥꯏꯜꯗꯒꯤ ꯀꯥꯞꯊꯣꯔꯛꯏꯕ ꯃꯥꯒꯤ ꯗꯤꯁꯄ꯭ꯂꯦꯒꯤ ꯂꯥꯏꯠꯁꯤꯅꯤ ꯈ꯭ꯋꯥꯏꯗꯒꯤ ꯃꯣꯕꯥꯏꯜ ꯑꯃꯗ ꯃꯩ ꯆꯥꯔꯤꯕꯁꯤ꯫ ꯑꯗꯨꯅ ꯑꯩꯈꯣꯏꯅ ꯃꯁꯤꯕꯨ ꯌꯥꯝꯅ ꯉꯥꯟꯅ ꯂꯩꯈꯠꯅ ꯁꯤꯖꯤꯟꯅꯔꯕ ꯑꯗꯨꯝ ꯃꯩꯗꯤ ꯊꯨꯅ ꯂꯣꯏꯔꯅꯤ꯫ ꯑꯗꯒꯤ ꯃꯥꯒꯤ ꯂꯥꯏꯠꯀꯤ ꯃꯥꯒꯤ ꯇꯥꯏꯃꯤꯡ, ꯃꯇꯝꯁꯤ, ꯍꯥꯏꯗꯤ ꯀꯌꯥꯝ ꯀꯨꯏꯅ ꯉꯥꯜꯍꯜꯂꯒ ꯊꯝꯒꯗꯕꯅꯣ, ꯕꯦꯛ ꯂꯥꯏꯠ ꯇꯥꯏꯃꯔꯁꯤ, ꯑꯁꯤ ꯁꯦꯠ ꯇꯧꯕ ꯑꯁꯤ ꯌꯥꯝꯅ ꯃꯔꯨ ꯑꯣꯏ꯫ ꯑꯩꯈꯣꯏꯅ ꯌꯥꯔꯤꯈꯩ ꯑꯇꯦꯟꯕ ꯃꯑꯣꯡꯗ ꯊꯝꯕꯤꯒꯗꯕꯅꯤ꯫ ꯑꯗꯨꯒ ꯑꯃꯅ ꯑꯩꯈꯣꯏꯒꯤ ꯃꯣꯕꯥꯏꯜꯒꯤ ꯅꯦꯠꯋꯥꯛ꯫ ꯅꯦꯠꯋꯥꯛ ꯍꯥꯏꯕ ꯃꯇꯝꯗ ꯑꯩꯈꯣꯏꯒꯤ ꯃꯣꯕꯥꯏꯜꯒꯤ, ꯑꯩꯈꯣꯏꯅ ꯀꯣꯜ ꯇꯧꯊꯣꯛ ꯇꯧꯁꯤꯟꯒꯤ ꯁꯦꯂꯨꯂꯔꯗꯒꯤ ꯐꯪꯉꯤꯕ ꯅꯦꯠꯋꯥꯛꯁꯤ ꯅꯠꯇꯕ, ꯑꯩꯈꯣꯏꯒꯤ ꯃꯣꯕꯥꯏꯜꯗꯁꯨ ꯅꯦꯠꯋꯥꯛ ꯃꯈꯜ ꯃꯌꯥꯝ ꯌꯥꯎꯔꯤꯀꯣ, ꯍꯥꯏꯗꯤ ꯕ꯭ꯂꯨꯇꯨꯠ, ꯋꯥꯏꯐꯥꯏ, ꯑꯗꯒꯤ ꯍꯣꯠꯁ꯭ꯄꯣꯠ, ꯑꯗꯒꯤ GPS, ꯍꯥꯏꯗꯤ ꯑꯩꯈꯣꯏꯒꯤ ꯂꯣꯀꯦꯁꯟ ꯑꯣꯟ ꯇꯧꯔꯒ ꯊꯝꯕꯗꯣ꯫ ꯍꯥꯏꯔꯤꯁꯤꯡꯁꯤ ꯃꯩ ꯌꯥꯝ ꯆꯥꯏ꯫ ꯍꯣꯏ, ꯃꯣꯕꯥꯏꯜꯒꯤ ꯑꯩꯈꯣꯏꯒꯤ ꯁꯦꯂꯨꯂꯔ ꯅꯦꯠꯋꯥꯛꯁꯤꯕꯨꯗꯤ ꯁꯤꯗꯤ ꯊꯝꯗꯕ ꯌꯥꯗꯕꯅꯦ, ꯍꯥꯏꯗꯤ ꯃꯤꯅ ꯀꯣꯜ ꯇꯧꯔꯛꯑꯒ ꯁꯤꯗꯤ ꯑꯣꯐ ꯇꯧꯁꯤꯜꯂꯨꯕ ꯌꯥꯔꯣꯏ꯫ ꯁꯤꯗꯤ ꯃꯔꯨ ꯑꯣꯏꯅ ꯃꯥꯗꯤ ꯑꯗꯨꯝ ꯑꯣꯟ ꯇꯧꯔꯒ ꯊꯝꯕ ꯇꯥꯕꯅꯤ꯫ ꯁꯤꯗꯤ ꯊꯤꯡꯖꯤꯜꯂꯨꯕꯗ ꯁꯤꯗꯤ ꯕꯦꯔꯥ ꯀꯥꯔꯅꯤ꯫ ꯑꯗꯨꯅ ꯃꯔꯨ ꯑꯣꯏꯅ ꯑꯩꯈꯣꯏꯅ ꯁꯤꯖꯤꯟꯅꯗ꯭ꯔꯒꯗꯤ ꯕ꯭ꯂꯨꯇꯨꯠ, ꯑꯗꯒꯤ ꯋꯥꯏꯐꯥꯏ, ꯑꯗꯒꯤ GPS ꯑꯣꯟ ꯇꯧꯔꯒ ꯊꯝꯕ, ꯑꯩꯈꯣꯏꯒꯤ ꯂꯣꯀꯦꯁꯟ ꯑꯣꯟ ꯇꯧꯔꯒ ꯊꯝꯕꯁꯤ, ꯃꯁꯤꯒꯨꯝꯕꯁꯤ ꯌꯥꯔꯤꯃꯈꯩ ꯑꯣꯐ ꯇꯧꯕꯤꯒꯗꯕꯅꯦ꯫ ꯁꯨꯝ ꯃꯌꯥꯝ ꯃꯤ ꯊꯦꯡꯅꯖꯩ, ꯑꯗꯨꯝ ꯑꯣꯟ ꯇꯧꯔꯒ ꯊꯝꯕ, ꯑꯗꯒꯤ ꯗꯦꯇꯥ ꯀꯅꯦꯛꯁꯟꯁꯤ ꯑꯣꯟ ꯇꯧꯔꯒ ꯊꯝꯕꯁꯤ ꯑꯩꯈꯣꯏꯒꯤ ꯃꯩ ꯌꯥꯝ ꯆꯥꯏꯀꯣ, ꯄ꯭ꯔꯣꯁꯦꯁꯔꯗ ꯃꯊꯧ ꯌꯥꯝ ꯁꯤꯖꯤꯟꯅꯩ꯫ ꯍꯥꯏꯔꯤꯕꯁꯤꯡ ꯃꯣꯕꯥꯏꯜꯕꯨ ꯃꯩ ꯌꯥꯝ ꯆꯥꯍꯟꯕ ꯊꯕꯛꯁꯤꯡꯗꯨꯅꯦ ꯑꯩꯅ ꯍꯥꯏꯖꯔꯤꯕꯁꯦ꯫ ꯑꯩꯈꯣꯏꯅ ꯈꯨꯗꯝ ꯑꯣꯏꯅ ꯑꯩ ꯖꯪꯒꯜ ꯑꯃꯗ ꯆꯠꯂꯦꯅ ꯈꯜꯂꯁꯦ, ꯑꯩ ꯋꯥꯏꯐꯥꯏꯁꯤ ꯑꯣꯟ ꯇꯧꯔꯒ ꯊꯝꯃꯦ꯫ ꯑꯗꯣ ꯖꯪꯒꯜꯗꯨꯗꯤ ꯋꯥꯏꯐꯥꯏꯗꯤ ꯐꯪꯉꯔꯣꯏꯗꯅ, ꯋꯥꯏꯐꯥꯏꯒꯤ ꯑꯣꯏꯕ ꯅꯦꯠꯋꯥꯛꯇꯤ꯫ ꯑꯗꯣ ꯁꯨꯝ ꯃꯁꯥꯅ ꯊꯤꯔꯒ ꯁꯨꯝ ꯂꯩꯅꯤ, ꯊꯤꯔꯒ ꯂꯩꯅꯤ꯫ ꯁꯤ ꯄ꯭ꯔꯣꯁꯦꯁꯔꯗꯗꯤ ꯑꯗꯨꯛꯀꯤ ꯃꯇꯤꯛ ꯃꯥꯒꯤ ꯏꯅꯔꯖꯤ ꯀꯟꯖꯨꯝ ꯑꯣꯏ꯫ ꯁꯤꯅꯤ ꯇꯨ ꯃꯩ ꯆꯥꯕ ꯍꯥꯏꯔꯤꯁꯤ, ꯋꯥꯏꯐꯥꯏ ꯑꯣꯟ ꯇꯧꯔꯒ ꯊꯝꯕ ꯃꯇꯝꯗ ꯃꯩ ꯆꯥꯕ꯫ ꯍꯣꯏ, ꯍꯣꯠꯁ꯭ꯄꯣꯠꯄꯨꯗꯤ ꯃꯁꯥꯅ ꯊꯥꯔꯝꯃꯒꯁꯨ ꯑꯃꯨꯛ ꯊꯤꯡꯖꯤꯟꯖꯩꯀꯣ, ꯃꯤ ꯀꯅꯥꯝꯒ ꯀꯅꯦꯛ ꯂꯩꯇ꯭ꯔꯒꯗꯤ꯫ ꯑꯗꯣ ꯋꯥꯏꯐꯥꯏꯗꯤ ꯑꯗꯨꯝ ꯑꯣꯟꯕꯨ ꯇꯧꯔꯗꯤ ꯃꯥꯗꯤ ꯊꯤꯅ ꯁꯨꯝ ꯂꯩꯔꯅꯤ, ꯃꯇꯝꯗꯨꯗ ꯃꯩ ꯌꯥꯝ ꯆꯥꯏꯌꯦ꯫ ꯑꯗꯩ ꯑꯃꯅ ꯑꯩꯈꯣꯏꯒꯤ ꯃꯣꯕꯥꯏꯜꯒꯤ ꯅꯣꯇꯤꯐꯤꯀꯦꯁꯟ ꯌꯥꯝ ꯂꯥꯛꯍꯟꯕꯁꯦ, ꯇ꯭ꯔꯤꯡ ꯇ꯭ꯔꯣꯡ, ꯇ꯭ꯔꯤꯡ ꯇ꯭ꯔꯣꯡ ꯅꯣꯇꯤꯐꯤꯀꯦꯁꯟ ꯌꯥꯝ ꯂꯥꯛꯍꯟꯕ, ꯃꯁꯤꯒꯨꯝꯕꯁꯤ ꯃꯩ ꯆꯥꯅꯕ ꯃꯁꯛ ꯑꯣꯏ꯫ ꯑꯗꯒꯤ ꯃꯣꯕꯥꯏꯜꯒꯤ ꯇꯁꯇ ꯑꯩꯈꯣꯏꯅ ꯊꯦꯡꯕ ꯃꯇꯝꯗ ꯚꯥꯏꯕ꯭ꯔꯦꯁꯟ ꯖꯤꯡ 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 ꯂꯥꯎꯍꯟꯕ ꯊꯣꯛꯍꯜꯂꯤꯕ, ꯃꯈꯣꯏꯁꯤꯡ ꯑꯁꯤ ꯁꯤꯁꯨ ꯃꯩ ꯆꯥꯅꯕ ꯃꯔꯝ ꯑꯃ ꯑꯣꯏ꯫ ꯍꯥꯏꯗꯤ ꯃꯥꯒꯤ ꯃꯣꯇꯣꯔ ꯃꯆꯥ ꯃꯆꯥ ꯌꯥꯎꯔꯤꯁꯤꯡꯗꯣ, ꯑꯗꯨꯒꯤ ꯃꯣꯇꯣꯔꯁꯤꯡꯗꯨ ꯑꯩꯈꯣꯏꯅ ꯚꯥꯏꯕ꯭ꯔꯦꯁꯟ ꯍꯥꯏꯁꯤ ꯃꯣꯇꯣꯔꯅꯤ ꯇꯧꯍꯜꯂꯤꯁꯤ꯫ ꯑꯗꯨꯅ ꯚꯥꯏꯕ꯭ꯔꯦꯠꯀꯤ ꯃꯣꯇꯣꯔ ꯌꯥꯎꯔꯤꯕꯁꯤꯡꯁꯤ ꯎꯪꯍꯜꯂꯤꯁꯤ ꯏꯅꯔꯖꯤ ꯀꯟꯖꯨꯝ ꯑꯗꯨꯝ ꯇꯧꯔꯤꯕꯅꯤ꯫ ꯇꯁꯇ ꯅꯝꯕ ꯃꯇꯝꯗ ꯃꯈꯣꯟ ꯊꯣꯛꯍꯜꯂꯤꯕ, ꯁꯥꯎ ꯂꯥꯎꯕ ꯃꯈꯣꯟ ꯊꯣꯛꯍꯜꯂꯤꯕ, ꯖꯤꯡ ꯖꯤꯡ ꯂꯥꯎꯕ ꯃꯈꯣꯟ ꯊꯣꯛꯍꯜꯂꯤꯕ, ꯑꯦꯅꯤꯃꯦꯇꯦꯠ ꯋꯥꯜꯄꯦꯄꯔꯒ ꯊꯝꯃꯤꯁꯤ, ꯃꯈꯣꯏꯁꯤ ꯍꯣꯏ ꯗꯔꯀꯥꯔ ꯂꯩ, ꯑꯩꯅ ꯄꯥꯝꯖꯔꯕꯨꯗꯤ ꯊꯝꯕꯤꯌꯨ, ꯑꯗꯨꯒ ꯄꯥꯝꯗ꯭ꯔꯒꯗꯤ ꯃꯈꯣꯏꯁꯤꯡꯁꯤ ꯍꯥꯞꯄꯕꯨꯗꯤ ꯗꯔꯀꯥꯔ ꯂꯩꯇꯦ, ꯃꯈꯣꯏꯅ ꯏꯅꯔꯖꯤ ꯀꯟꯖꯨꯝ ꯌꯥꯝꯅ ꯇꯧꯕ ꯍꯦꯜꯂꯤ꯫ ꯑꯗꯨꯒ ꯁꯤꯁꯤꯡꯁꯤꯃ ꯑꯩꯅ ꯆꯥꯎꯔꯥꯛꯄ ꯑꯃ ꯄꯟꯖꯔꯦ꯫ ꯑꯗꯨꯒ ꯇꯣꯉꯥꯟꯅ ꯑꯈꯟꯅꯅ ꯑꯩꯈꯣꯏꯅ ꯃꯦꯅꯨꯋꯦꯜꯂꯤ ꯆꯪꯂꯒ ꯁꯦꯝꯒꯗꯧꯕ ꯈꯔ ꯂꯩ꯫ ꯁꯦꯠꯇꯤꯡꯗ ꯆꯪꯕꯤꯔꯒ ꯑꯗꯣꯝꯅ ꯗꯦꯇꯥ ꯌꯨꯖꯦꯁꯇ ꯆꯪꯕꯤꯔꯣ꯫ ꯑꯗꯨꯒ ꯑꯩꯈꯣꯏꯅ ꯃꯦꯅꯨꯋꯦꯜꯂꯤ ꯐꯣꯟꯒꯤ ꯁꯦꯠꯇꯤꯡꯗ ꯆꯪꯂꯒ ꯁꯦꯝꯗꯣꯛꯄꯤꯒꯗꯕ ꯈꯔꯁꯨ ꯂꯩ꯫ ꯑꯩꯁꯤꯅ ꯐꯣꯟ ꯁ꯭ꯀ꯭ꯔꯤꯟꯒꯤ ꯀꯣꯟꯅꯅ ꯑꯩ ꯇꯥꯛꯆꯔꯒꯦ꯫ ꯑꯗꯨꯒ ꯑꯩꯈꯣꯏꯒꯤ ꯄ꯭ꯂꯦ ꯁ꯭ꯇꯣꯔꯗ ꯑꯣꯇꯣ ꯑꯞꯗꯦꯠ ꯊꯝꯕꯁꯤ, ꯃꯁꯤ ꯑꯩꯈꯣꯏꯅꯗꯤ ꯑꯣꯇꯣ ꯑꯞꯗꯦꯠ ꯊꯝꯃꯗꯤ ꯀꯔꯤꯒꯨꯝꯕ ꯑꯞꯗꯦꯠ ꯑꯝꯇꯪ ꯂꯥꯛꯄ ꯃꯇꯝꯗ ꯃꯁꯥꯅ ꯑꯣꯇꯣꯃꯦꯇꯤꯛ ꯃꯗꯨꯕꯨ ꯑꯞꯗꯦꯠ ꯂꯧꯅꯕ ꯍꯣꯠꯅꯔ ꯂꯩꯔꯅꯦꯕ ꯁꯨꯝ꯫ ꯑꯗꯨꯅ ꯕꯦꯛꯒ꯭ꯔꯥꯎꯟꯗ ꯗꯦꯇꯥ ꯑꯁꯤ ꯑꯗꯨꯝ ꯆꯠꯂꯒ ꯂꯩ꯫ ꯑꯗꯨꯒ ꯁꯦꯠꯇꯤꯡꯗ ꯆꯪꯕꯤꯔꯒ ꯑꯩꯈꯣꯏꯒꯤ ꯔꯦꯁꯇ꯭ꯔꯤꯛꯇꯦꯠ ꯕꯦꯛꯒ꯭ꯔꯥꯎꯟ ꯗꯦꯇꯥ ꯑꯁꯤ ꯑꯩꯈꯣꯏꯅ ꯑꯣꯟ ꯇꯧꯔꯒ ꯊꯝꯕꯤꯒꯗꯕꯅꯤ꯫ ꯍꯥꯏꯗꯤ ꯑꯩꯈꯣꯏꯅ ꯁꯤꯖꯤꯟꯅꯗꯕ ꯑꯦꯄ꯭ꯂꯤꯀꯦꯁꯟꯁꯤꯡꯅ ꯃꯅꯨꯡꯗ ꯑꯗꯨꯝ ꯕꯦꯛꯒ꯭ꯔꯥꯎꯟꯗ ꯗꯦꯇꯥ ꯑꯁꯤ ꯁꯨꯝ ꯁꯤꯖꯤꯟꯅꯅ ꯂꯩꯕꯒꯤ ꯄ꯭ꯔꯣꯕ꯭ꯂꯦꯝ ꯂꯩ꯫ ꯃꯁꯤꯁꯨ ꯑꯩꯈꯣꯏꯒꯤ ꯄ꯭ꯔꯣꯁꯦꯁꯔꯗ ꯃꯩꯁꯤ ꯑꯗꯨꯛꯀꯤ ꯃꯇꯤꯛ ꯃꯥꯒꯤ ꯏꯅꯔꯖꯤ ꯀꯟꯖꯨꯝ ꯇꯧꯕꯅ ꯃꯔꯝ ꯑꯣꯏꯔꯒ ꯐꯣꯟꯁꯤ ꯃꯩ ꯈꯥꯡꯍꯟꯗꯦ꯫ ꯑꯗꯨꯅ ꯌꯥꯔꯤꯃꯈꯩ ꯁꯦꯠꯇꯤꯡꯗ ꯆꯪꯕꯤꯔꯒ ꯑꯩꯈꯣꯏ ꯍꯧꯖꯤꯛꯀꯤ ꯍꯥꯏꯔꯤꯕ ꯔꯦꯁꯇ꯭ꯔꯤꯛꯇꯦꯠ ꯕꯦꯛꯒ꯭ꯔꯥꯎꯟ ꯗꯦꯇꯥ ꯑꯁꯤ ꯃꯁꯤ ꯑꯣꯟ ꯇꯧꯔꯒ ꯊꯝꯕꯤꯒꯗꯕꯅꯤ꯫ ꯑꯩꯈꯣꯏꯅ ꯁꯤꯖꯤꯟꯅꯗꯕ ꯑꯦꯄ꯭ꯂꯤꯀꯦꯁꯟꯁꯤꯡ, ꯃꯁꯤꯁꯤꯡꯁꯦ ꯑꯩ ꯐꯣꯟꯗ ꯂꯣꯏꯅ ꯁꯦꯠꯇꯤꯡꯗ ꯆꯪꯂꯒ ꯑꯩ ꯍꯥꯏꯖꯒꯦ꯫ ꯑꯩ ꯍꯧꯖꯤꯛ ꯃꯌꯥꯝꯗ ꯑꯩꯈꯣꯏꯒꯤ ꯕꯦꯛꯒ꯭ꯔꯥꯎꯟ ꯗꯦꯇꯥ ꯔꯦꯁꯇ꯭ꯔꯤꯛꯁꯟ ꯊꯝꯕꯒꯤ ꯃꯇꯥꯡꯗ ꯎꯠꯆꯔꯛꯀꯦ꯫ ꯑꯩ MIꯒꯤꯁꯨ ꯎꯠꯆꯒꯦ, ꯑꯗꯨ ꯁꯦꯝꯁꯪꯒꯤ ꯐꯣꯟꯒꯤ ꯍꯥꯟꯅ ꯎꯠꯆꯒꯦ꯫ ꯑꯍꯥꯟꯕꯗ ꯁꯦꯠꯇꯤꯡꯗ ꯆꯪꯕꯤꯔꯣ꯫ ꯁꯦꯠꯇꯤꯡꯗ ꯆꯪꯕꯤꯔꯒ ꯇꯨ ꯃꯊꯛꯀꯤ ꯀꯅꯦꯛꯁꯟ ꯍꯥꯏꯕꯁꯤꯗꯩꯗ ꯗꯦꯇꯥ ꯌꯨꯖꯦꯁ ꯑꯅ ꯑꯃ ꯌꯥꯎꯔꯤꯀꯣ ꯃꯔꯛꯇ꯫ ꯑꯁꯤ ꯀꯅꯦꯛꯁꯟꯁꯤꯗ ꯑꯍꯥꯟꯕ ꯆꯪꯕꯤꯔꯣ꯫ ꯇꯨ ꯑꯗꯨꯒ ꯁꯤꯗꯩꯗ ꯗꯦꯇꯥ ꯌꯨꯖꯦꯁꯁꯤꯗ ꯆꯪꯕꯤꯔꯣ꯫ ꯁꯤ ꯗꯦꯇꯥ ꯌꯨꯖꯦꯁꯁꯤ ꯆꯪꯕꯤꯔꯒ ꯁꯤꯗꯩꯗ ꯇꯨ ꯃꯣꯕꯥꯏꯜ ꯗꯦꯇꯥ ꯌꯨꯖꯦꯁ ꯁꯤ ꯂꯩꯔꯦ, ꯃꯣꯕꯥꯏꯜ ꯗꯦꯇꯥ ꯌꯨꯖꯦꯁ ꯍꯥꯏꯅ ꯂꯩꯔꯦ, ꯁꯤ ꯆꯪꯁꯤꯜꯂꯣ꯫ ꯑꯗꯨꯒ ꯑꯩꯒꯤ ꯃꯣꯕꯥꯏꯜ ꯗꯦꯇꯥꯅ ꯁꯤꯖꯤꯟꯅꯈꯤꯕ ꯑꯦꯄ꯭ꯂꯤꯀꯦꯁꯟꯗꯨ ꯇꯨ ꯀꯔꯝ ꯀꯔꯝ ꯂꯩ, ꯁꯤ ꯂꯩꯇ꯭ꯔꯦ꯫ ꯑꯩꯗꯤ ꯃꯣꯕꯥꯏꯜ ꯗꯦꯇꯥꯅ ꯌꯥꯝ ꯁꯤꯖꯤꯟꯅꯗꯕꯅꯤꯅ ꯁꯤꯗ ꯂꯩꯇ꯭ꯔꯦ, ꯋꯥꯏꯐꯥꯏꯅ ꯌꯥꯝ ꯁꯤꯖꯤꯟꯅꯕꯅꯤꯅ꯫ ꯑꯗꯣ ꯃꯣꯕꯥꯏꯜ ꯗꯦꯇꯥꯅ ꯁꯤꯖꯤꯟꯅꯕ ꯃꯤꯁꯤꯡꯒꯤꯗꯤ ꯁꯤꯒꯤ ꯃꯣꯕꯥꯏꯜ ꯗꯦꯇꯥ ꯌꯨꯖꯦꯁ ꯆꯪꯕꯤꯔꯒ ꯃꯈꯥ ꯑꯩ ꯑꯦꯟꯗ꯭ꯔꯣꯏꯗ OS ꯍꯥꯏꯅ ꯂꯩꯔꯤꯁꯦ, ꯁꯤꯗꯩꯗ ꯑꯦꯄ꯭ꯂꯤꯀꯦꯁꯟꯁꯤꯡꯒ ꯂꯣꯏꯅ ꯂꯩꯒꯗꯕꯅꯤ꯫ ꯑꯗꯨꯒ ꯋꯥꯏꯐꯥꯏꯅ ꯁꯤꯖꯤꯟꯅꯕꯅꯤꯅ ꯑꯩꯒꯤꯗꯤ ꯋꯥꯏꯐꯥꯏꯗ ꯑꯣꯏꯅ ꯎꯠꯆꯔꯒꯦ꯫ ꯋꯥꯏꯐꯥꯏ ꯗꯦꯇꯥ ꯌꯨꯖꯦꯁ ꯍꯥꯏꯅ ꯊꯥꯔꯤꯕꯁꯤꯗ ꯆꯪꯁꯤꯟꯖꯔꯦ꯫ ꯑꯗꯨꯒ ꯃꯇꯝꯗꯨꯗ ꯇꯨ ꯎꯔꯦ, ꯑꯩꯅ ꯋꯥꯏꯐꯥꯏꯒꯤ ꯅꯦꯠꯋꯥꯛꯅ ꯁꯤꯖꯤꯟꯅꯈꯤꯕ ꯑꯦꯄ꯭ꯂꯤꯀꯦꯁꯟꯁꯤꯡꯗꯨ ꯇꯨ ꯃꯌꯥꯝ ꯎꯕꯤꯔꯦꯀꯣ꯫ ꯁꯤꯗꯩꯗ ꯃꯊꯪ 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 ꯁꯤꯗ ꯂꯣꯏꯅ ꯂꯩꯔꯦ꯫ ꯑꯗꯣ ꯈ꯭ꯋꯥꯏꯗꯒꯤ ꯌꯥꯝ ꯁꯤꯖꯤꯟꯅꯕꯁꯤ ꯌꯨꯇꯨꯕꯅꯦꯕ꯫ ꯌꯨꯇꯨꯕꯁꯤ 13.02 GB ꯍꯥꯏꯅ ꯂꯩꯔꯦꯀꯣ꯫ ꯑꯁꯤ ꯌꯨꯇꯨꯕꯁꯤꯗ ꯆꯪꯁꯤꯟꯕꯤꯔꯣ꯫ ꯆꯪꯁꯤꯟ ꯃꯇꯝꯗ ꯇꯨ ꯁꯤꯗ ꯎꯔꯦꯀꯣ, ꯑꯦꯂꯣ ꯕꯦꯛꯒ꯭ꯔꯥꯎꯟ ꯗꯦꯇꯥ ꯌꯨꯖꯦꯁ ꯍꯥꯏꯅ, ꯇꯨ ꯑꯦꯂꯣ ꯕꯦꯛꯒ꯭ꯔꯥꯎꯟ ꯗꯦꯇꯥ ꯌꯨꯖꯦꯁ ꯍꯥꯏꯅ ꯄꯤꯔꯤꯕꯁꯦ, ꯁꯤꯁꯦ ꯑꯣꯐ ꯇꯧꯁꯤꯟꯕꯤ꯫ ꯁꯤ ꯑꯦꯂꯣ ꯇꯧꯔꯒ ꯊꯝꯃꯤꯁꯦ ꯁꯣꯝꯗ ꯑꯣꯐ ꯇꯧꯁꯤꯟꯕꯤꯌꯣ꯫ ꯁꯤ ꯇꯨ ꯁꯨꯃꯥꯏꯅ ꯁꯤ ꯑꯣꯐ ꯇꯧꯁꯤꯟꯕꯤꯌꯨ꯫ ꯑꯗꯒꯤ ꯌꯥꯔꯤꯃꯈꯩ ꯁꯨꯃꯥꯏꯅ ꯑꯗꯣꯝꯅ ꯁꯤ UC browser ꯍꯥꯏꯔꯁꯦ, ꯈꯨꯗꯝ ꯑꯣꯏꯅ ꯁꯨꯝ ꯚꯥꯞ ꯇꯥꯅꯕ ꯌꯦꯡꯕꯤꯍꯧꯔꯣ꯫ ꯁꯤꯁꯤ UC browser ꯁꯤꯗ ꯁꯨꯝ ꯅꯝꯕꯤꯌꯣ ꯁꯨꯃꯥꯏꯅ꯫ ꯅꯝꯕ ꯃꯇꯝꯗ ꯇꯨ ꯑꯃꯨꯛꯀꯁꯨ ꯁꯤ ꯑꯂꯣ ꯕꯦꯛꯒ꯭ꯔꯥꯎꯟ ꯗꯦꯇꯥ ꯌꯨꯖꯦꯁ ꯁꯤ ꯑꯣꯟ ꯇꯧꯔꯒ ꯊꯝꯃꯝꯗ꯭ꯔꯁꯦ, ꯑꯣꯟꯁꯤ ꯑꯣꯐ ꯇꯧꯁꯤꯟꯕꯤꯌꯣ ꯇꯨ ꯁꯨꯃꯥꯏꯅ ꯁꯣꯝꯗ ꯑꯣꯐ꯫ ꯁꯨꯃꯥꯏꯅ ꯑꯩꯅ ꯄꯥꯝꯗ ꯄꯥꯝꯗꯕ ꯇꯨ ꯑꯦꯄ꯭ꯂꯤꯀꯦꯁꯟꯒꯤ ꯀꯔꯝ ꯀꯔꯝꯕ ꯁꯤ ꯑꯌꯥꯝꯕꯅ ꯂꯣꯏ ꯇꯧꯁꯤꯟꯕꯤꯕ ꯌꯥꯏ꯫ ꯕꯦꯛꯒ꯭ꯔꯥꯎꯟꯗ ꯗꯦꯇꯥ ꯌꯨꯖꯦꯁ ꯇꯧꯕꯁꯦ ꯑꯃꯐꯥꯎ ꯂꯩꯍꯜꯂꯣꯏꯗꯕꯅꯤ ꯌꯥꯔꯤꯃꯈꯩ꯫ ꯁꯤꯃ ꯂꯩꯔꯦꯀꯣ꯫ ꯑꯗꯨꯒ ꯑꯩ MIꯒꯤꯁꯨ ꯑꯃꯨꯛ ꯎꯠꯆꯔꯛꯑꯒꯦ꯫ ꯗꯦꯇꯥ ꯔꯤꯁꯇ꯭ꯔꯤꯛ ꯇꯧꯕꯒꯤꯁꯤ MI ꯃꯣꯕꯥꯏꯜꯗꯒꯤ ꯑꯣꯏꯔꯒꯗꯤ ꯑꯍꯥꯟꯕꯗ ꯁꯤ ꯁꯦꯠꯇꯤꯡꯗ ꯆꯪꯕꯤꯔꯣ꯫ ꯁꯦꯠꯇꯤꯡꯗ ꯆꯪꯉꯒ ꯁꯤꯒꯤ ꯗꯦꯇꯥ ꯌꯨꯖꯦꯁ ꯍꯥꯏꯅ ꯂꯩꯔꯤꯁꯦ, ꯗꯦꯇꯥ ꯌꯨꯖꯦꯁꯁꯤꯗ ꯆꯪꯁꯤꯟꯕꯤꯔꯣ꯫ ꯑꯗꯨꯒ ꯈ꯭ꯋꯥꯏꯗꯒꯤ MB ꯌꯥꯝ ꯆꯨꯞꯄ ꯈꯟꯕꯤꯔꯣ꯫ ꯑꯗꯒꯤ ꯈꯟꯗ꯭ꯔꯒꯁꯨ ꯑꯦꯅꯤ ꯁꯤꯒꯤ ꯂꯩꯔꯤꯕ ꯑꯦꯄ꯭ꯂꯤꯀꯦꯁꯟꯁꯤꯡꯁꯤꯒꯤ ꯃꯅꯨꯡꯗꯒꯤ ꯑꯩꯅ ꯕꯦꯛꯒ꯭ꯔꯥꯎꯟꯗ ꯗꯦꯇꯥꯁꯤ ꯁꯤꯖꯤꯟꯅꯕ ꯊꯤꯡꯒꯦ ꯍꯥꯏꯔꯒꯗꯤ ꯆꯪꯁꯤꯟꯕꯤꯔꯣ꯫ ꯁꯤꯁꯇꯦꯝ ꯑꯦꯞꯇ ꯆꯪꯁꯤꯜꯂꯒ ꯁꯤ ꯌꯨꯇꯨꯕꯁꯤ ꯌꯥꯝ ꯆꯥꯔꯦꯅ ꯈꯜꯂꯁꯤ, ꯆꯪꯁꯤꯟꯕꯤꯔꯣ꯫ ꯑꯗꯨꯒ ꯇꯨ ꯁꯤ ꯃꯈꯥ ꯂꯩꯔꯦꯀꯣ, ꯕꯦꯛꯒ꯭ꯔꯥꯎꯟ ꯗꯦꯇꯥ ꯁꯤꯁꯤ ꯑꯣꯐ ꯇꯧꯁꯤꯜꯂꯒ ꯊꯝꯕꯤꯌꯣ ꯁꯨꯃꯥꯏꯅ꯫ ꯇꯨ ꯁꯤ ꯑꯣꯀꯦ ꯇꯧꯕꯤꯌꯣ꯫ ꯁꯤꯅꯤ MIꯒꯤ ꯑꯣꯏꯔꯒꯅ꯫ ꯃꯌꯥꯝ ꯚꯥꯞ ꯇꯥꯕꯤꯔꯅꯤꯀꯣ꯫ ꯑꯗꯨꯒ ꯕꯦꯛꯒ꯭ꯔꯥꯎꯟꯗꯁꯨ ꯃꯣꯏꯁꯤ ꯁꯤꯖꯤꯟꯅꯍꯟꯒꯦ ꯍꯥꯏꯔꯒꯗꯤ ꯑꯣꯟ ꯇꯧꯕꯤꯌꯣ, ꯌꯥꯔꯤꯃꯈꯩ ꯑꯣꯐ ꯇꯧꯕꯤꯌꯣ꯫ ꯕꯦꯛꯒ꯭ꯔꯥꯎꯟꯗ ꯁꯤꯖꯤꯟꯅꯕꯒꯤ ꯗꯔꯀꯥꯔ ꯂꯩꯇꯦ, ꯑꯗꯨꯅ ꯑꯣꯐ ꯇꯧꯁꯤꯜꯂꯒ ꯊꯝꯕꯤꯌꯣ ꯁꯨꯃꯥꯏꯅ꯫ ꯁꯤ ꯑꯣꯀꯦ ꯄꯤꯕꯤꯔꯣ, ꯂꯣꯏꯔꯦ꯫ ꯑꯗꯨꯒ ꯍꯟꯗꯛꯅ ꯑꯩꯈꯣꯏꯒꯤ ꯄ꯭ꯂꯦ ꯁ꯭ꯇꯣꯔꯗ ꯗꯦꯇꯥ ꯑꯞꯗꯦꯠꯁꯦ ꯑꯣꯇꯣ ꯊꯝꯕ, ꯃꯁꯤꯁꯨ ꯌꯥꯝꯅ ꯑꯩꯈꯣꯏꯒꯤ ꯑꯩꯒꯤ ꯅꯦꯠ MBꯁꯨ ꯌꯥꯝꯅ ꯆꯥꯈꯤꯒꯅꯤ, ꯑꯗꯨꯒ ꯃꯩꯁꯨ ꯌꯥꯝ ꯆꯥꯈꯤꯒꯅꯤ꯫ ꯑꯗꯨꯅ ꯃꯗꯨꯒꯤ ꯃꯑꯣꯡꯗꯨꯁꯨ ꯑꯩ ꯍꯥꯏꯖꯔꯛꯑꯒꯦ꯫ ꯑꯗꯨꯅ ꯃꯁꯤꯒꯤꯗꯃꯛꯇꯗꯤ ꯑꯗꯣꯝꯅ ꯄ꯭ꯂꯦ ꯁ꯭ꯇꯣꯔꯗ ꯆꯪꯁꯤꯟꯕꯤꯔꯣ꯫ ꯄ꯭ꯂꯦ ꯁ꯭ꯇꯣꯔꯗ ꯆꯪꯁꯤꯟꯕꯤꯔꯒ ꯑꯣꯏꯔꯣꯝ ꯊꯪꯕ ꯅꯥꯀꯟ ꯃꯊꯛꯁꯤꯗꯩꯗ ꯗꯣꯠ ꯑꯍꯨꯝ, ꯆꯈꯩ ꯑꯍꯨꯝ ꯆꯤꯡꯉꯤꯕꯁꯤꯗ ꯅꯝꯕꯤꯔꯣ꯫ ꯑꯗꯨꯒ ꯁꯤ ꯏꯟꯈꯠꯄꯤꯔꯣ ꯃꯊꯛꯂꯣꯝꯗ꯫ ꯁꯤ ꯏꯟꯈꯠꯄꯤꯔꯒ ꯁꯤꯒꯤ ꯁꯦꯠꯇꯤꯡ ꯍꯥꯏꯅ ꯃꯇꯨꯁꯤꯗ ꯌꯥꯎꯔꯤꯕ ꯁꯦꯠꯇꯤꯡꯁꯤꯗ ꯆꯪꯁꯤꯟꯕꯤꯔꯣ꯫ ꯑꯗꯨꯒ ꯁꯤꯒꯤ ꯑꯣꯇꯣ ꯑꯞꯗꯦꯠ ꯑꯦꯞꯁ ꯍꯥꯏꯅ ꯑꯃ ꯌꯥꯎꯔꯤꯕꯁꯤ ꯃꯌꯥꯝ ꯎꯕꯤꯔꯦꯀꯣ, ꯑꯁꯤꯁꯤꯗ ꯆꯪꯁꯤꯟꯕꯤꯌꯣ꯫ ꯆꯪꯁꯤꯟꯕ ꯇꯨ ꯁꯤ ꯑꯩꯅ ꯊꯝꯃꯤꯅ ꯗꯣꯟ ꯑꯣꯇꯣ ꯑꯞꯗꯦꯠ ꯑꯦꯞꯁ ꯍꯥꯏꯅ ꯊꯝꯃꯤꯕꯁꯤ, ꯃꯁꯤ ꯃꯊꯛꯀꯤ ꯑꯅꯤꯁꯤꯗ ꯍꯦꯛ ꯊꯝꯃꯤꯃꯈꯩ, ꯁꯤ ꯑꯣꯚꯔ ꯑꯦꯅꯤ ꯅꯦꯠꯋꯥꯛ ꯑꯗꯒꯤ ꯑꯣꯚꯔ ꯋꯥꯏꯐꯥꯏ ꯑꯣꯟꯂꯤ ꯁꯤꯗ ꯊꯝꯃꯨꯔꯒꯗꯤ ꯌꯥꯝꯅ ꯀꯩꯅꯣ ꯆꯥꯒꯅꯦꯕ, ꯑꯩꯈꯣꯏꯒꯤ MBꯁꯨ ꯆꯨꯞꯈꯤꯒꯅꯤ, ꯃꯩꯁꯨ ꯌꯥꯝꯅ ꯆꯥꯈꯤꯒꯅꯤ꯫ ꯑꯗꯨꯅ ꯃꯁꯤꯃꯁꯨ ꯗꯣꯟ ꯑꯣꯇꯣ ꯑꯞꯗꯦꯠ ꯑꯦꯞ ꯍꯥꯏꯁꯤꯗ ꯇꯧꯕꯤꯔꯒ ꯗꯟ ꯇꯧꯔꯒ ꯊꯝꯕꯤꯌꯨ ꯁꯤꯅꯤ꯫ ꯑꯗꯨ ꯃꯃꯥꯡꯗ ꯑꯩ ꯉꯁꯥꯏ ꯗꯦꯇꯥ ꯔꯦꯁꯇ꯭ꯔꯤꯛꯁꯟꯒꯤ ꯊꯝꯈ꯭ꯔꯤꯕꯗꯨ ꯃꯗꯨ ꯊꯝꯗ꯭ꯔꯒꯗꯤ ꯅꯦꯠ MBꯁꯨ ꯌꯥꯝꯅ ꯆꯨꯞꯀꯅꯤ, ꯑꯗꯨꯒ ꯕꯦꯇ꯭ꯔꯤꯒꯤ ꯃꯩ, ꯃꯣꯕꯥꯏꯜ ꯕꯦꯇ꯭ꯔꯤꯒꯤ ꯃꯩꯁꯨ ꯌꯥꯝꯅ ꯆꯥꯈꯤꯒꯅꯤ ꯍꯥꯏꯕ ꯋꯥꯐꯝꯁꯤꯃꯁꯨ ꯑꯩꯅ ꯊꯝꯖꯔꯤ꯫ ꯑꯗꯨꯒ ꯑꯃꯅ ꯑꯩꯈꯣꯏꯒꯤ ꯑꯣꯔꯤꯖꯤꯅꯦꯜ ꯆꯥꯔꯖꯔ ꯁꯤꯖꯤꯟꯅꯗꯕ, ꯑꯩꯒꯤ ꯐꯣꯟꯁꯤꯒꯤ ꯃꯁꯥꯒꯤ ꯑꯣꯔꯤꯖꯤꯅꯦꯜ ꯆꯥꯔꯖꯔ ꯁꯤꯖꯤꯟꯅꯗꯕꯗꯒꯤ ꯃꯩꯁꯤ ꯑꯩꯈꯣꯏꯒꯤ ꯄꯥꯛ ꯀꯥꯎ ꯌꯥꯗꯕ, ꯐꯣꯟꯁꯤ ꯃꯩ ꯆꯞꯄꯒ ꯍꯦꯛ ꯀꯥꯎ ꯌꯥꯗꯕ, ꯑꯗꯒꯤ ꯚꯣꯜꯠ ꯑꯃꯗꯤ ꯑꯦꯝꯄꯤꯌꯔ ꯈꯔ ꯋꯥꯡꯈꯠꯄ ꯆꯥꯔꯖꯔ ꯑꯣꯏꯔꯒꯅ ꯃꯩꯁꯤ ꯌꯥꯝ ꯊꯨꯅ ꯍꯦꯛ ꯐꯨꯜ ꯑꯣꯏꯕ ꯐꯣꯟꯁꯦ, ꯑꯗꯨꯒ ꯁꯤꯖꯤꯟꯅꯔꯒꯅ ꯁꯨꯈꯥꯡ ꯈꯥꯡꯗꯕ, ꯑꯗꯒꯤ ꯑꯦꯝꯄꯤꯌꯔ ꯚꯣꯜꯠ ꯄꯤꯛꯊꯕ ꯆꯥꯔꯖꯔꯁꯤꯡꯅ ꯆꯞꯄꯨꯔꯒꯅ ꯃꯩꯁꯤ ꯄꯥꯛ ꯍꯦꯛ ꯐꯨꯜ ꯑꯣꯏꯌꯣ ꯌꯥꯗꯕ, ꯑꯁꯤꯒꯨꯝꯕ ꯑꯩ ꯁꯨꯝ ꯊꯦꯡꯅꯖꯩ꯫ ꯑꯗꯨꯅ ꯌꯥꯔꯤꯈꯩ ꯆꯥꯔꯖꯔꯗꯤ ꯑꯣꯔꯤꯖꯤꯅꯦꯜ ꯁꯤꯖꯤꯟꯅꯕꯤꯒꯗꯕꯅꯦ ꯍꯥꯏꯕ ꯋꯥꯐꯝꯁꯤꯃꯁꯨ ꯊꯝꯖꯒꯦ꯫ ꯑꯗꯨꯒ ꯑꯩꯈꯣꯏꯅ ꯕꯦꯇ꯭ꯔꯤ ꯁꯦꯚꯔꯒꯤ ꯃꯤꯡꯗ ꯑꯦꯄ꯭ꯂꯤꯀꯦꯁꯟ ꯄ꯭ꯂꯦ ꯁ꯭ꯇꯣꯔꯗ ꯌꯥꯝ ꯐꯪꯉꯤꯁꯤ, ꯃꯈꯣꯏꯒꯤ ꯃꯥꯡꯖꯕꯒꯤꯗꯃꯛ ꯑꯩ ꯇꯣꯉꯥꯟꯅ ꯚꯤꯗꯤꯑꯣ ꯑꯃ ꯁꯦꯝꯖꯔꯛꯀꯦ꯫ ꯃꯈꯣꯏꯅ ꯑꯩꯈꯣꯏ ꯐꯣꯟꯁꯤꯗ ꯋꯥꯍꯟꯕꯗꯨ ꯀꯔꯤꯗꯅꯣ, ꯃꯈꯣꯏ ꯍꯥꯞꯄꯒ ꯀꯔꯤꯗ ꯃꯥꯡꯖꯕ ꯍꯥꯏꯕꯅꯆꯤꯡꯕꯒꯤ ꯃꯇꯥꯡꯗ ꯑꯩ ꯀꯣꯟꯅ ꯚꯤꯗꯤꯑꯣ ꯑꯃꯨꯛ ꯁꯦꯝꯖꯔꯛꯀꯦ꯫ ꯑꯗꯨꯒ ꯑꯩꯅ ꯄꯤꯖꯔꯤꯕ ꯏꯟꯐꯣꯔꯃꯦꯁꯟꯁꯤꯅ ꯑꯗꯣꯝꯗ ꯀꯥꯟꯅꯩ ꯈꯟꯕꯤꯔꯒꯗꯤ ꯂꯥꯏꯛ ꯇꯧꯕꯤꯔꯝꯃꯨ ꯍꯥꯏꯕ ꯋꯥꯐꯝꯁꯤ ꯊꯝꯖꯔꯤ꯫ ꯑꯗꯨꯒ ꯍꯪꯅꯤꯡꯕ ꯍꯥꯏꯕꯤꯅꯤꯡꯕ ꯋꯥꯐꯝꯁꯤꯡ ꯂꯩꯔꯒꯗꯤ ꯀꯃꯦꯟ ꯕꯣꯛꯁꯇ ꯏꯕꯤꯔꯛꯎ ꯍꯥꯏꯕ ꯋꯥꯐꯝ ꯊꯝꯖꯔꯒ ꯃꯊꯪꯒꯤ ꯇꯦꯛ ꯚꯤꯗꯤꯑꯣꯗ ꯑꯃꯨꯛ ꯎꯅꯔꯁꯤ꯫ ꯄꯨꯝꯅꯃꯛꯄꯨ ꯑꯃꯨꯛ ꯍꯟꯅ ꯕꯥꯏ ꯕꯥꯏ꯫